ꯂꯝꯍꯨꯏꯅ ꯊꯧꯖꯤꯜꯂꯕ ꯁꯑꯣꯝꯅ ꯉꯥꯛꯁꯦꯜꯂꯕ ꯂꯝꯍꯨꯏꯅ ꯊꯧꯖꯤꯜꯂꯕ ꯁꯑꯣꯝꯅ ꯉꯥꯛꯁꯦꯜꯂꯕ ꯅꯨꯡꯉꯥꯏꯕ ꯀꯧꯕꯅ ꯂꯝꯍꯨꯏꯅ ꯊꯧꯖꯤꯜꯂꯕ ꯁꯑꯣꯝꯅ ꯉꯥꯛꯁꯦꯜꯂꯕ ꯍꯪꯉꯣꯏꯅ ꯆꯣꯡꯗꯨꯅ ꯋꯥꯌꯦꯜ ꯊꯧꯗꯥꯕ ꯅꯨꯡꯉꯥꯏꯕ ꯀꯧꯕꯅ ꯊꯥꯞꯅ ꯅꯥꯊꯩꯔꯕ ꯂꯩꯕꯥꯛꯁꯤꯗꯅꯤ ꯃꯃꯥ ꯑꯣꯏꯕꯤꯅ ꯇꯦꯡꯊꯥꯔꯤ ꯍꯤꯛꯅ ꯍꯤꯛꯅ ꯇꯦꯡꯊꯥꯔꯤ ꯇꯦꯡꯊꯥꯔꯤ ꯍꯤꯛꯅ ꯍꯤꯛꯅ ꯆꯪꯍꯥꯠ ꯍꯤꯡꯊꯠ ꯍꯤꯡꯊꯠ ꯂꯥꯟꯖꯗ꯭ꯔꯕꯤ ꯀꯌꯥꯒꯤ ꯃꯤꯠꯊꯝꯐꯝ ꯀꯌꯥ ꯀꯌꯥ ꯆꯪꯍꯥꯠꯅꯤ ꯍꯤꯡꯊꯠ ꯍꯤꯡꯊꯠꯅꯤ ꯂꯥꯟꯖꯗ꯭ꯔꯕꯤ ꯃꯃꯥꯒꯤ ꯃꯤꯠꯊꯝꯐꯝ ꯀꯌా ꯀꯌా ꯁꯥꯍꯤꯡ ꯊꯛꯄꯁꯤꯡꯗꯨꯅꯗꯤ ꯁꯥꯔꯪꯒꯤ ꯄꯣꯟꯊꯥꯒꯨꯝ ꯍꯤꯡꯆꯥ ꯌꯥꯏꯇꯝꯒꯤ ꯃꯑꯣꯡꯗ ꯍꯥꯠꯄꯤꯔꯦ ꯁꯨꯗꯠꯄꯤꯔꯦ ꯆꯝꯖꯕ ꯂꯥꯟꯖꯗ꯭ꯔꯕ ꯅꯪꯕꯨ ꯍꯣ करमन काउगनी अइन नंबू फिबम सिदनी मचे ओइबना तेंथारी हिकना हिकना तेंथारी तेंथारी हिकना हिकना शमलांगी अंगौब पोक्तुना अमंबदुदा कैदौरुनी मिनुंगशी पोक्त्रबसिंगदा अचुंबना कदाइदगी चंगलुरनी ओ चंगलुरनी तमथिब मवोंग हातोक्पिरे माबू करमन लमन खुंगनी मखोइगी मायोक्ता तेंथाहौब नतना कब्जहौबना हल्लखो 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 लांजद्रव नंगी
हो हो करमना काउगनी अइना नंबू फिबमसिदनी ममा ओइबिना तेंथारी हिगना हिगना लंबैना थौजिल्लबा शवोंना ngakselaba hanguina chumduna wayel thaudaba nungaiba kaubana thapna nathairaba laibak sidani mama oibina tengthari higna higna tengthari tengthari higna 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 higna